ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝ ꯅꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯃꯅꯥꯎ ꯑꯇꯣꯝꯕꯤ꯫ ꯋꯥꯔꯤꯁꯤ ꯍꯧꯖꯔꯛꯂꯒꯦ꯫ ꯊꯥꯏꯅ ꯃꯃꯥꯡꯉꯩꯗ ꯂꯩꯕꯥꯛ ꯑꯃꯗ ꯃꯤꯋꯥ ꯉꯥꯡꯅꯕ ꯇꯥꯕ ꯌꯥꯝꯅ ꯄꯥꯝꯕ ꯅꯤꯡꯊꯧ ꯑꯃ ꯂꯩꯔꯝꯃꯤ꯫ ꯅꯤꯡꯊꯧꯗꯨ ꯃꯁꯛ ꯂꯣꯠꯇꯨꯅ ꯂꯝꯕꯤ ꯂꯝꯖꯥꯎꯗ ꯃꯤꯅ ꯉꯥꯡꯅꯕ ꯇꯥꯅꯕ ꯀꯣꯏꯆꯠ ꯆꯠꯂꯝꯃꯤ꯫ ꯌꯨꯝꯊꯣꯡ ꯈꯨꯗꯤꯡ ꯆꯠꯇꯨꯅ ꯃꯤꯋꯥ ꯉꯥꯡꯅꯕꯗꯨ ꯇꯨꯃꯤꯟꯅ ꯇꯥꯔꯝꯃꯤ꯫ ꯃꯗꯨꯅ ꯃꯍꯥꯛꯀꯤ ꯅꯨꯡꯉꯥꯏꯖꯕꯅꯤ꯫ ꯂꯩꯕꯥꯛ ꯑꯇꯩꯒꯤ ꯅꯤꯡꯊꯧꯁꯤꯡꯗꯤ ꯂꯥꯟ ꯆꯠꯄ, ꯁꯥ ꯇꯥꯟꯕ, ꯉꯥ ꯐꯥꯕ ꯃꯁꯥꯟꯅ ꯀꯌꯥꯗ ꯊꯋꯥꯏ ꯌꯥꯎꯔꯝꯃꯤ꯫ ꯑꯗꯨꯕꯨ ꯍꯟꯗꯛꯀꯤ ꯃꯤꯋꯥ ꯉꯥꯡꯅꯕ ꯇꯥꯕ ꯅꯤꯡꯊꯧ ꯑꯁꯤꯗꯤ ꯂꯩꯕꯥꯛ ꯑꯃꯠꯇꯗ ꯂꯩꯈꯤꯗ꯭ꯔꯤ꯫ ꯃꯔꯝ ꯑꯗꯨꯅ ꯃꯤꯌꯥꯝꯅ ꯃꯥꯕꯨ ꯃꯤꯋꯥ ꯉꯥꯡꯅꯕ ꯇꯥꯕ ꯅꯤꯡꯊꯧ ꯍꯥꯏꯅ ꯀꯧꯕꯤꯔꯝꯃꯤ꯫ ꯅꯤꯡꯊꯧꯗꯨꯅ ꯃꯥꯒꯤ ꯃꯟꯇ꯭ꯔꯤꯁꯤꯡꯗ ꯌꯥꯝꯅ ꯇꯣꯏꯅ ꯍꯥꯏꯔꯝꯃꯤ, "ꯃꯟꯇ꯭ꯔꯤꯁꯤꯡ, ꯃꯁꯤꯅ ꯑꯩꯒꯤ ꯈ꯭ꯋꯥꯏꯗꯒꯤ ꯅꯨꯡꯉꯥꯏꯖꯕꯅꯤꯅꯦ꯫ ꯅꯤꯡꯊꯧ ꯑꯃ ꯑꯣꯏꯔꯒ ꯅꯨꯡꯉꯥꯏꯊꯣꯛꯄ ꯍꯩꯇ꯭ꯔꯕꯗꯤ ꯃꯗꯨ ꯑꯄꯪꯕ ꯅꯤꯡꯊꯧꯅꯤꯅꯦ." ꯃꯟꯇ꯭ꯔꯤꯁꯤꯡ ꯑꯗꯨꯅ ꯅꯤꯡꯊꯧꯗ ꯆꯦꯛꯁꯤꯟꯋꯥ ꯍꯥꯏꯔꯝꯃꯤ, "ꯏꯅꯤꯡꯊꯧ, ꯌꯥꯝꯅ ꯆꯦꯛꯁꯤꯟꯕꯤꯌꯨ꯫ ꯅꯣꯡꯃꯗꯤ ꯆꯣꯞꯄ ꯈꯨꯗꯣꯡꯊꯤꯕ ꯇꯥꯒꯅꯤ꯫ ꯑꯩꯈꯣꯏꯅ ꯇꯥꯖꯕꯗ ꯃꯤꯒꯤ ꯑꯔꯣꯟ ꯑꯊꯨꯞ ꯋꯥꯔꯤ ꯁꯥꯟꯅꯕ ꯇꯥꯕꯁꯤ ꯌꯥꯝꯅ ꯈꯨꯗꯣꯡꯊꯤꯕ ꯊꯕꯛꯅꯤ." ꯅꯤꯡꯊꯧꯗꯨꯅ ꯍꯥꯏꯔꯛꯂꯝꯃꯤ, "ꯑꯩꯗꯤ ꯋꯥꯔꯤꯗꯨ ꯇꯥꯔꯒ ꯅꯨꯡꯉꯥꯏꯖꯕ ꯈꯛꯇꯅꯤ꯫ ꯑꯩꯅ ꯀꯔꯤꯁꯨ ꯇꯧꯒꯗꯕ ꯅꯠꯇꯦꯗꯥ." ꯀꯔꯤꯒꯨꯝꯕ ꯃꯇꯝꯗꯅ ꯅꯤꯡꯊꯧꯗꯨ ꯃꯍꯥꯛꯀꯤ ꯃꯔꯨꯞ ꯑꯃ ꯑꯅꯤꯒ ꯆꯠꯃꯤꯟꯅꯩ, ꯑꯗꯨꯒ ꯀꯔꯤꯒꯨꯝꯕ ꯃꯇꯝꯗꯅ ꯃꯊꯟꯇ ꯆꯠꯂꯤ꯫ ꯃꯤꯒꯤ ꯊꯣꯡ ꯊꯣꯡꯗ ꯆꯠꯇꯨꯅ ꯋꯥꯔꯤ ꯁꯥꯕ ꯇꯥꯕꯗꯨꯅ ꯃꯍꯥꯛꯀꯤ ꯍꯩꯅꯕꯤ ꯑꯣꯏꯗꯨꯅ ꯊꯥ ꯀꯌꯥ, ꯆꯍꯤ ꯀꯌꯥ ꯍꯧꯈꯤꯔꯝꯃꯤ꯫ ꯁꯍꯔ ꯑꯗꯨꯗ ꯅꯨꯄꯥ ꯑꯃꯒꯤ ꯃꯁꯛ ꯃꯇꯧ ꯐꯖꯔꯕꯤ ꯃꯆꯥꯅꯨꯄꯤ 3 ꯈꯛ ꯂꯩꯔꯝꯃꯤ꯫ ꯅꯣꯡꯃꯗꯤ ꯅꯤꯡꯊꯧꯗꯨ ꯅꯨꯄꯥꯗꯨꯒꯤ ꯃꯌꯨꯝ ꯃꯅꯥꯛꯇ ꯂꯦꯞꯂꯝꯃꯤ, ꯑꯗꯨꯒ ꯋꯥꯔꯤ ꯁꯥꯕ ꯇꯥꯅꯕ ꯂꯩꯔꯝꯃꯤ꯫ ꯅꯨꯄꯥꯗꯨꯒꯤ ꯃꯆꯥꯅꯨꯄꯤ ꯑꯇꯣꯝꯕꯤꯗꯨꯅ ꯍꯥꯏꯔꯝꯃꯤ, "ꯏꯆꯦ, ꯅꯈꯣꯏ ꯀꯅꯥ ꯀꯅꯥꯒ ꯂꯨꯍꯣꯡꯕ ꯄꯥꯝꯕꯒꯦ?" ꯃꯆꯦ ꯑꯍꯟꯗꯨꯅ ꯍꯥꯏꯔꯛꯂꯝꯃꯤ, "ꯑꯩꯗꯤ ꯅꯤꯡꯊꯧꯒꯤ ꯀꯣꯅꯨꯡꯗ ꯇꯜ ꯍꯧꯕ ꯅꯨꯄꯥꯗꯨꯒ ꯂꯨꯍꯣꯡꯕ ꯄꯥꯝꯃꯤ." ꯑꯇꯣꯝꯕꯤꯗꯨꯅ ꯍꯪꯂꯝꯃꯤ, "ꯏꯆꯦ, ꯑꯗꯨꯗꯤ ꯀꯔꯤꯒꯤꯅꯣ?" ꯃꯆꯦꯗꯨꯅ ꯑꯃꯨꯛ ꯈꯨꯝꯂꯛꯂꯝꯃꯤ, "ꯅꯨꯄꯥꯗꯨꯗ ꯂꯨꯍꯣꯡꯂꯕꯗꯤ ꯑꯩꯗꯤ ꯐꯣꯡ ꯐꯣꯡ ꯁꯥꯕ ꯇꯜꯗꯨ ꯆꯥꯕ ꯐꯪꯂꯦꯗꯅ." ꯃꯆꯦ ꯌꯥꯏꯃꯗꯨꯗ ꯑꯃꯨꯛ ꯍꯪꯂꯝꯃꯤ, "ꯏꯆꯦ ꯌꯥꯏ, ꯅꯪꯗꯤ ꯀꯅꯥꯒ ꯂꯨꯍꯣꯡꯕ ꯄꯥꯝꯕꯒꯦ?" ꯃꯆꯦ ꯌꯥꯏꯃꯗꯨꯅ ꯈꯨꯝꯂꯛꯂꯝꯃꯤ, "ꯑꯩꯗꯤ ꯁꯥ ꯉꯥ ꯆꯥꯕ ꯌꯥꯝꯅ ꯄꯥꯝꯕꯅꯤꯅ ꯅꯤꯡꯊꯧꯒꯤ ꯀꯣꯅꯨꯡꯗ ꯁꯥ ꯉꯥ ꯊꯣꯡꯕ ꯅꯨꯄꯥꯗꯨꯗ ꯂꯨꯍꯣꯡꯕ ꯄꯥꯝꯃꯤ." ꯃꯆꯦ ꯑꯅꯤꯅ ꯑꯇꯣꯝꯕꯤꯗꯨꯗ ꯍꯪꯂꯝꯃꯤ, "ꯏꯅꯥꯎ, ꯅꯪꯗꯤ ꯀꯅꯥꯒ ꯂꯨꯍꯣꯡꯕ ꯄꯥꯝꯕꯒꯦ?" ꯑꯇꯣꯝꯕꯤꯗꯨꯅ ꯈꯨꯝꯂꯛꯂꯝꯃꯤ, "ꯏꯆꯦ, ꯑꯩꯗꯤ ꯂꯩꯕꯥꯛ ꯑꯁꯤꯒꯤ ꯃꯤꯋꯥ ꯉꯥꯡꯅꯕ ꯅꯤꯡꯊꯧꯒ ꯂꯨꯍꯣꯡꯕ ꯄꯥꯝꯃꯤ." ꯃꯆꯦ ꯑꯅꯤꯗꯨꯅ ꯍꯥꯏꯔꯛꯂꯝꯃꯤ, "ꯑꯄꯪꯕꯤꯁꯤꯗꯤ, ꯑꯩꯈꯣꯏꯗꯤ ꯑꯩꯈꯣꯏꯒꯤ ꯑꯄꯥꯝꯕꯁꯤ ꯊꯨꯡꯕꯕꯨ ꯌꯥꯏꯅꯦ, ꯑꯗꯨꯕꯨ ꯅꯪꯒꯤꯗꯨꯗꯤ ꯑꯣꯏꯊꯣꯛꯂꯣꯏꯗꯕ ꯑꯄꯥꯝꯕꯅꯤꯅꯦ." ꯃꯅꯥꯎ ꯑꯇꯣꯝꯕꯤꯗꯨ ꯏꯀꯥꯏꯅ ꯃꯃꯥꯏ ꯉꯥꯡꯁꯤꯜꯂꯒ ꯃꯆꯦ ꯑꯅꯤꯗꯨꯗ ꯍꯥꯏꯔꯛꯂꯝꯃꯤ, "ꯏꯆꯦ, ꯑꯩꯈꯣꯏꯅ ꯑꯋꯥꯡꯕ ꯊꯥꯛꯀꯤ ꯋꯥꯈꯜ ꯈꯟꯗ꯭ꯔꯕꯗꯤ ꯃꯗꯨ ꯐꯪꯕ ꯑꯣꯏꯊꯣꯛꯂꯣꯏꯅꯦ." ꯅꯤꯡꯊꯧꯗꯨꯅ ꯑꯇꯣꯝꯕꯤꯒꯤ ꯃꯥꯏꯊꯣꯡꯗꯨ ꯋꯥꯐꯝꯗꯨ ꯍꯥꯏꯕꯗꯨꯗ ꯃꯃꯥꯏ ꯉꯥꯡꯁꯤꯟꯕꯗꯨ ꯊꯣꯡꯒꯤ ꯁꯣꯒꯤ ꯃꯈꯨꯜ ꯑꯍꯣꯕꯗꯨꯗꯒꯤ ꯎꯔꯝꯃꯤ꯫ ꯅꯤꯡꯊꯧꯗꯨ ꯃꯣꯃꯣꯟ ꯅꯣꯛꯂꯒ ꯃꯌꯨꯝꯗ ꯍꯟꯈꯤꯔꯝꯃꯤ꯫ ꯃꯊꯪꯒꯤ ꯑꯌꯨꯛꯇ ꯅꯤꯡꯊꯧ ꯑꯗꯨꯅ ꯂꯩꯁꯥꯕꯤ 3ꯗꯨ ꯀꯣꯅꯨꯡꯗ ꯀꯧꯔꯝꯃꯤ꯫ ꯂꯩꯁꯥꯕꯤ 3ꯗꯨꯗꯤ ꯌꯥꯝꯅ ꯄꯥꯈꯠꯂꯝꯃꯤ꯫ ꯅꯤꯡꯊꯧꯗꯨꯅ ꯃꯆꯤꯜ ꯃꯅꯥꯎ ꯑꯗꯨꯒꯤ ꯑꯍꯟꯗꯨꯗ ꯍꯪꯂꯝꯃꯤ, "ꯅꯍꯥꯛꯇꯤ ꯀꯣꯅꯨꯡꯒꯤ ꯇꯜ ꯍꯧꯕ ꯅꯨꯄꯥꯁꯤꯒ ꯂꯨꯍꯣꯡꯕ ꯄꯥꯝꯃꯤ ꯍꯥꯏꯕ ꯅꯠꯇ꯭ꯔꯣ?" ꯑꯍꯟꯗꯨꯅ ꯈꯨꯝꯂꯛꯂꯝꯃꯤ, "ꯍꯣꯏ ꯏꯅꯤꯡꯊꯧ, ꯑꯩ ꯃꯗꯨꯗ ꯑꯌꯦꯠꯄ ꯑꯃꯠꯇ ꯂꯩꯖꯗꯦ." ꯅꯤꯡꯊꯧꯗꯨꯅ ꯂꯩꯁꯥꯕꯤ ꯌꯥꯏꯃꯗꯨꯗ ꯑꯃꯨꯛ ꯍꯪꯂꯝꯃꯤ, "ꯅꯪꯒꯤꯗꯤ ꯀꯝꯗꯧꯕ? ꯅꯍꯥꯛꯇꯤ ꯀꯣꯅꯨꯡꯒꯤ ꯁꯥ ꯉꯥ ꯊꯣꯡꯕ ꯄꯨꯖꯥꯔꯤ ꯑꯁꯤꯒ ꯂꯨꯍꯣꯡꯕ ꯄꯥꯝꯃꯤ ꯍꯥꯏꯕ ꯅꯠꯇ꯭ꯔꯣ?" ꯂꯩꯁꯥꯕꯤ ꯌꯥꯏꯃꯗꯨꯅ ꯈꯨꯝꯂꯛꯂꯝꯃꯤ, "ꯍꯣꯏ ꯏꯅꯤꯡꯊꯧ, ꯑꯩ ꯃꯥꯒ ꯂꯨꯍꯣꯡꯂꯕꯗꯤ ꯌꯥꯝꯅ ꯅꯨꯡꯉꯥꯏꯖꯒꯅꯤ." ꯂꯩꯁꯥꯕꯤ ꯑꯇꯣꯝꯕꯤꯗꯨꯗꯤ ꯏꯀꯥꯏꯗꯨꯅ ꯃꯃꯥꯏꯗꯨ ꯉꯥꯛꯁꯪ ꯉꯥꯡꯁꯤꯜꯂꯝꯃꯤ, ꯁꯣꯔ ꯍꯣꯟꯕ ꯋꯥꯁꯤꯜꯂꯛꯂꯝꯃꯤ꯫ ꯅꯤꯡꯊꯧꯗꯨꯅ ꯃꯍꯥꯛ ꯏꯀꯥꯏꯗꯨꯅ ꯃꯃꯥꯏꯗꯨ ꯃꯈꯥꯗ ꯌꯦꯡꯊꯗꯨꯅ ꯂꯩꯕꯗꯨꯗ ꯃꯣꯃꯣꯟ ꯅꯣꯛꯂꯒ ꯌꯦꯡꯂꯝꯃꯤ꯫ ꯅꯤꯡꯊꯧꯅ ꯃꯉꯣꯟꯗ ꯍꯪꯂꯝꯃꯤ, "ꯑꯇꯣꯝꯕꯤ, ꯅꯪꯗꯤ ꯃꯤꯋꯥ ꯉꯥꯡꯅꯕ ꯅꯤꯡꯊꯧꯒ ꯂꯨꯍꯣꯡꯕ ꯄꯥꯝꯃꯤ ꯍꯥꯏꯕ ꯅꯠꯇ꯭ꯔꯣ?" ꯑꯇꯣꯝꯕꯤꯗꯨꯅ ꯇꯞꯅ ꯈꯨꯝꯂꯝꯃꯤ, "ꯍꯣꯏ ꯏꯅꯤꯡꯊꯧ." ꯅꯤꯡꯊꯧꯗꯨꯅ ꯃꯥꯅ ꯍꯥꯏꯕꯗꯨ ꯌꯥꯝꯅ ꯇꯞꯅ ꯇꯥꯔꯝꯃꯤ꯫ ꯅꯤꯡꯊꯧꯗꯨꯅ ꯍꯥꯏꯔꯛꯂꯝꯃꯤ, "ꯐꯔꯦ, ꯑꯗꯨꯗꯤ ꯂꯨꯍꯣꯡꯕ 3ꯗꯨ ꯑꯃꯨꯛꯇꯪꯗ ꯄꯥꯡꯊꯣꯛꯂꯁꯤ." ꯃꯆꯤꯟ ꯃꯅꯥꯎ 3ꯒꯤ ꯑꯍꯜ ꯑꯅꯤꯗꯨ ꯃꯈꯣꯏꯒꯤ ꯑꯄꯥꯝꯕꯗꯨ ꯊꯨꯡꯖꯔꯝꯃꯤ꯫ ꯑꯍꯟꯗꯨꯅ ꯀꯣꯅꯨꯡꯒꯤ ꯇꯜ ꯍꯧꯕ ꯅꯨꯄꯥꯗꯨꯗ ꯂꯨꯍꯣꯡꯂꯝꯃꯤ, ꯑꯗꯨꯒ ꯌꯥꯏꯃꯗꯨꯅ ꯀꯣꯅꯨꯡꯒꯤ ꯁꯥ ꯉꯥꯒꯤ ꯄꯨꯖꯥꯔꯤ ꯑꯗꯨꯒ ꯂꯨꯍꯣꯡꯂꯝꯃꯤ, ꯑꯗꯨꯒ ꯑꯇꯣꯝꯕꯤ ꯑꯗꯨꯅ ꯃꯤꯋꯥ ꯉꯥꯡꯅꯕ ꯇꯥꯕ ꯅꯤꯡꯊꯧꯗꯨꯒ ꯂꯨꯍꯣꯡꯂꯝꯃꯤ꯫
ꯃꯆꯦ ꯑꯍꯜ ꯑꯅꯤꯗꯨꯗꯤ ꯃꯅꯥꯎ ꯑꯗꯨꯅ ꯅꯤꯡꯊꯧꯗ ꯂꯨꯍꯣꯡꯕꯗꯨꯗ ꯌꯥꯝꯅ ꯁꯥꯎꯅꯤꯡꯂꯝꯃꯤ, ꯌꯥꯝꯅꯁꯨ ꯀꯂꯛꯂꯝꯃꯤ꯫ ꯃꯈꯣꯏ ꯑꯅꯤꯅ ꯅꯤꯡꯕ ꯀꯥꯏꯅ ꯍꯥꯏꯅꯔꯝꯃꯤ, "ꯑꯩꯈꯣꯏꯅ ꯃꯍꯥꯔꯥꯅꯤ ꯀꯔꯤꯒꯤ ꯑꯣꯏꯅꯤꯡꯂꯨꯗ꯭ꯔꯤꯕꯅꯣ? ꯑꯩꯈꯣꯏꯅ ꯄꯥꯝꯂꯝꯂꯕꯗꯤ ꯑꯣꯏꯊꯣꯛꯄ ꯌꯥꯔꯝꯕꯅꯤ꯫ ꯑꯩꯈꯣꯏꯁꯦ ꯀꯌꯥꯗ ꯄꯪꯈ꯭ꯔꯕ!" ꯃꯈꯣꯏ ꯑꯅꯤꯅ ꯃꯅꯥꯎ ꯃꯍꯥꯔꯥꯅꯤ ꯑꯗꯨꯒꯤ ꯃꯥꯡꯅꯕ ꯍꯣꯠꯅꯕ ꯍꯧꯔꯛꯂꯝꯃꯤ꯫ ꯆꯍꯤ ꯑꯃ ꯍꯧꯈꯤꯔꯝꯃꯤ꯫ ꯃꯅꯥꯎ ꯃꯍꯥꯔꯥꯅꯤꯗꯨ ꯃꯆꯥꯅꯨꯄꯥ ꯐꯥꯏꯕꯣꯛ ꯑꯅꯤ ꯄꯣꯛꯂꯝꯃꯤ꯫ ꯑꯉꯥꯡ ꯑꯅꯤꯗꯨꯒꯤ ꯃꯔꯥꯏꯕꯛꯇ ꯁꯅꯥ ꯃꯆꯨꯒꯤ ꯊꯋꯥꯟꯃꯤꯆꯥꯛ ꯑꯅꯤ ꯊꯣꯛꯂꯝꯃꯤ꯫ ꯂꯩꯕꯥꯛ ꯄꯨꯝꯕꯗꯨ ꯅꯤꯡꯊꯧꯒꯤ ꯃꯆꯥꯅꯨꯄꯥ ꯑꯅꯤ ꯐꯪꯖꯕꯗꯨꯗ ꯌꯥꯝꯅ ꯍꯔꯥꯎꯔꯝꯃꯤ꯫ ꯃꯤꯋꯥ ꯉꯥꯡꯅꯕ ꯄꯥꯝꯕ ꯅꯤꯡꯊꯧꯗꯨꯁꯨ ꯃꯆꯥꯅꯨꯄꯥ ꯑꯅꯤ ꯐꯪꯖꯕꯗꯨꯗ ꯌꯥꯝꯅ ꯅꯨꯡꯉꯥꯏꯔꯝꯃꯤ꯫ ꯃꯍꯥꯛ ꯃꯤꯒꯤ ꯃꯌꯨꯝꯗ ꯆꯠꯇꯨꯅ ꯃꯤꯋꯥ ꯉꯥꯡꯅꯕ ꯇꯥꯕꯁꯨ ꯇꯣꯛꯈ꯭ꯔꯦ꯫ ꯅꯤꯡꯊꯧꯒꯤ ꯃꯆꯥ ꯑꯅꯤ ꯐꯪꯖꯕꯗꯨꯗ ꯅꯨꯡꯉꯥꯏꯇꯕ ꯍꯥꯏꯕꯕꯨ ꯀꯂꯛ ꯆꯥꯎꯕꯤ, ꯃꯕꯨꯛ ꯐꯠꯇꯕꯤ ꯃꯍꯥꯔꯥꯅꯤ ꯑꯗꯨꯒꯤ ꯃꯆꯦ ꯑꯅꯤꯗꯨ ꯈꯛꯇꯅꯤ꯫ ꯃꯈꯣꯏ ꯑꯅꯤꯅ ꯑꯉꯥꯡ ꯐꯥꯏꯕꯣꯛ ꯑꯅꯤꯗꯨꯕꯨ ꯍꯨꯔꯥꯜꯂꯒ ꯇꯨꯔꯦꯟꯗ ꯇꯨꯃꯤꯟꯅ ꯊꯥꯗꯔꯝꯃꯤ꯫ ꯑꯉꯥꯡ ꯃꯥꯡꯈꯤꯕꯒꯤ ꯄꯥꯎꯗꯨ ꯇꯥꯔꯗꯨꯅ ꯃꯟꯇ꯭ꯔꯤ ꯑꯃꯅ ꯍꯥꯏꯔꯝꯃꯤ, "ꯑꯩꯈꯣꯏꯒꯤ ꯃꯤꯋꯥ ꯉꯥꯡꯅꯕ ꯇꯥꯕ ꯄꯥꯝꯕ ꯏꯅꯤꯡꯊꯧꯁꯤ ꯗꯁꯥ ꯇꯥꯕ ꯍꯧꯔꯦꯗꯣ!" ꯑꯁꯣꯝꯗꯅ ꯑꯉꯥꯡ ꯐꯥꯏꯕꯣꯛ ꯑꯅꯤꯗꯨ ꯊꯨꯃꯣꯛ ꯑꯃꯗ ꯍꯥꯞꯂꯒ ꯇꯨꯔꯦꯟꯗ ꯊꯥꯗꯈꯤꯕꯗꯨ ꯃꯤꯜ ꯂꯣꯏꯕ ꯍꯥꯏꯕꯗꯤ ꯆꯦꯡ ꯍꯋꯥꯏ ꯇꯛꯄ ꯅꯨꯄꯥ ꯑꯃꯅ ꯐꯪꯂꯝꯃꯤ꯫ ꯃꯍꯥꯛꯅ ꯊꯨꯃꯣꯛꯇꯨ ꯍꯥꯡꯗꯣꯛꯄ ꯍꯧꯔꯗꯨꯅ ꯃꯥꯒꯤ ꯅꯨꯄꯤꯗ ꯍꯥꯏꯔꯝꯃꯤ, "ꯅꯨꯄꯤ, ꯊꯨꯃꯣꯛꯁꯤꯗ ꯀꯔꯤꯕꯨ ꯌꯥꯎꯔꯤꯒꯕ?" ꯃꯥꯒꯤ ꯅꯨꯄꯤꯗꯨꯅ ꯍꯥꯏꯔꯛꯂꯝꯃꯤ, "ꯊꯨꯃꯣꯛꯇꯨꯗ ꯆꯥꯅꯕꯒꯨꯝꯕ ꯌꯥꯎꯔꯝꯒꯗꯕ ꯃꯥꯜꯂꯤ ꯅꯨꯄꯥ." "ꯅꯨꯄꯥ, ꯅꯪꯗꯤ ꯊꯨꯃꯣꯛꯁꯤꯗ ꯀꯔꯤ ꯌꯥꯎꯔꯝꯒꯗꯕ ꯃꯥꯟꯕꯒꯦ?" ꯅꯨꯄꯥ ꯑꯗꯨꯅ ꯈꯨꯝꯂꯛꯂꯝꯃꯤ, "ꯅꯨꯄꯤ, ꯍꯨꯏꯅꯥꯎꯒꯨꯝꯕ ꯑꯃ ꯌꯥꯎꯔꯝꯒꯗꯕ ꯃꯥꯜꯂꯤ." ꯊꯨꯃꯣꯛꯇꯨ ꯍꯥꯡꯗꯣꯛꯂꯨꯕꯗ ꯑꯉꯥꯡ ꯑꯅꯤꯗꯨꯅ ꯃꯈꯣꯏꯗ ꯃꯣꯃꯣꯟ ꯅꯣꯛꯁꯤꯜꯂꯛꯂꯝꯃꯤ꯫ ꯃꯇꯩ ꯃꯅꯥꯎ ꯑꯅꯤꯗꯨꯗꯤ ꯑꯉꯥꯡ ꯑꯅꯤꯗꯨ ꯎꯕꯗ ꯍꯔꯥꯎꯕꯒꯤ ꯉꯝꯈꯩ ꯂꯩꯔꯝꯗꯦ꯫ ꯃꯈꯣꯏ ꯑꯅꯤ ꯉꯛꯄꯅꯁꯨ ꯈꯝ ꯊꯦꯡꯂꯝꯃꯤ꯫ ꯅꯨꯄꯥꯗꯨꯅ ꯀꯞꯂꯒ ꯍꯥꯏꯔꯝꯃꯤ, "ꯀꯌꯥꯗ ꯐꯖꯈ꯭ꯔꯕ ꯑꯉꯥꯡꯅꯣ!" ꯅꯨꯄꯤꯗꯨꯅꯁꯨ ꯍꯔꯥꯎꯃꯟꯗꯨꯅ ꯀꯞꯂꯒ ꯍꯥꯏꯔꯛꯂꯝꯃꯤ, "ꯑꯩꯈꯣꯏ ꯑꯉꯥꯡ ꯑꯅꯤꯁꯦ ꯌꯣꯛꯂꯁꯤ." ꯅꯨꯄꯥꯗꯨꯅꯁꯨ ꯍꯥꯏꯔꯛꯂꯝꯃꯤ, "ꯍꯣꯏ, ꯌꯣꯛꯂꯁꯤ꯫ ꯏꯁꯣꯔꯅ ꯑꯩꯈꯣꯏ ꯑꯅꯤꯅ ꯍꯥꯏꯖꯕꯗꯨ ꯇꯥꯔꯗꯨꯅ ꯑꯉꯥꯡ ꯑꯅꯤꯁꯦ ꯊꯥꯕꯤꯔꯛꯄꯅꯤ." ꯅꯨꯄꯤꯗꯨꯅ ꯑꯉꯥꯡ ꯑꯅꯤꯗꯨꯒꯤ ꯃꯔꯥꯏꯕꯛꯇ ꯊꯋꯥꯟꯃꯤꯆꯥꯛ ꯊꯣꯛꯄꯗꯨꯁꯨ ꯎꯔꯝꯃꯤ꯫ ꯃꯍꯥꯛꯅ ꯍꯥꯏꯔꯛꯂꯝꯃꯤ, "ꯅꯨꯄꯥ, ꯊꯋꯥꯟꯃꯤꯆꯥꯛꯁꯤꯅ ꯇꯥꯛꯂꯤꯕꯁꯤꯅ ꯀꯔꯤꯅꯣ?" ꯅꯨꯄꯥꯗꯨꯅ ꯊꯋꯥꯟꯃꯤꯆꯥꯛꯇꯨꯗ ꯃꯨꯟꯅ ꯌꯦꯡꯂꯒ ꯍꯥꯏꯔꯛꯂꯝꯃꯤ, "ꯑꯩꯁꯨ ꯃꯁꯤꯗꯤ ꯈꯪꯗꯦꯅꯦ꯫ ꯃꯁꯤ ꯏꯁꯣꯔꯒꯤ ꯈꯨꯗꯣꯜ ꯑꯃꯗꯤ ꯑꯣꯏꯒꯅꯤ." ꯃꯇꯩ ꯃꯅꯥꯎꯗꯨꯅ ꯑꯉꯥꯡ ꯑꯅꯤꯗꯨꯕꯨ ꯃꯈꯣꯏꯒꯤ ꯑꯄꯣꯛꯄ ꯃꯆꯥꯒꯨꯝ ꯌꯥꯝꯅ ꯆꯦꯛꯁꯤꯟꯅ ꯌꯣꯛꯂꯝꯃꯤ꯫ ꯃꯈꯣꯏꯗꯤ ꯀꯣꯅꯨꯡꯗꯒꯤ ꯌꯥꯝꯅ ꯂꯥꯞꯅ ꯂꯩꯕꯅ ꯀꯣꯅꯨꯡꯗꯒꯤ ꯑꯉꯥꯡ ꯑꯅꯤ ꯃꯥꯡꯈꯤꯕꯒꯤ ꯄꯥꯎꯗꯨ ꯇꯥꯔꯝꯗꯦ꯫ ꯑꯉꯥꯡ ꯑꯅꯤꯗꯨꯅ ꯆꯥꯎꯔꯛꯂꯒ ꯂꯩꯕꯥꯛ ꯑꯗꯨꯗ ꯈ꯭ꯋꯥꯏꯗꯒꯤ ꯃꯁꯛ ꯐꯖꯕ, ꯈ꯭ꯋꯥꯏꯗꯒꯤ ꯁꯤꯡꯕ ꯑꯣꯏꯔꯛꯂꯝꯃꯤ꯫ ꯃꯈꯣꯏꯒꯤ ꯃꯔꯥꯏꯕꯛꯇ ꯁꯅꯥ ꯃꯆꯨꯒꯤ ꯊꯋꯥꯟꯃꯤꯆꯥꯛ ꯑꯅꯤꯗꯨꯅ ꯂꯪꯂꯝꯃꯤ꯫ ꯃꯈꯣꯏꯕꯨ ꯌꯣꯛꯄꯤꯔꯛꯄꯤ ꯃꯃꯥꯗꯨꯅ ꯃꯈꯣꯏ ꯑꯅꯤꯒꯤ ꯂꯥꯏꯕꯛꯇ ꯊꯣꯛꯂꯤꯕ ꯊꯋꯥꯟꯃꯤꯆꯥꯛ ꯑꯗꯨ ꯎꯗꯅꯕ ꯇꯨꯄꯤ ꯑꯅꯤ ꯁꯥꯕꯤꯔꯝꯃꯤ꯫ ꯀꯥꯂꯦꯟ ꯊꯥ ꯑꯃꯗ ꯂꯩꯕꯥꯛ ꯑꯗꯨꯗ ꯇꯝꯊꯤꯔꯕ ꯂꯩꯅꯥ ꯂꯥꯏꯆꯠ ꯑꯃ ꯂꯥꯛꯂꯝꯃꯤ꯫ ꯃꯈꯣꯏ ꯑꯅꯤꯕꯨ ꯆꯥꯎꯅꯕ ꯌꯣꯛꯄꯤꯔꯛꯄ ꯃꯃꯥ ꯃꯄꯥ ꯑꯅꯤꯗꯨ ꯂꯥꯏꯆꯠꯇꯨꯗ ꯁꯤꯈꯤꯔꯝꯃꯤ꯫ ꯑꯉꯥꯡ ꯑꯅꯤꯗꯨꯒꯤꯅꯤ ꯍꯥꯏꯕꯗ ꯁꯪꯁꯥꯔꯗ ꯀꯅꯥꯁꯨ ꯂꯩꯔꯝꯗꯦ꯫ ꯅꯤꯡꯊꯧ ꯑꯗꯨꯅ ꯂꯩꯕꯥꯛ ꯑꯗꯨꯗ ꯂꯩꯔꯤꯕ ꯃꯃꯥ ꯃꯄꯥ ꯂꯩꯖꯗ꯭ꯔꯕ ꯑꯉꯥꯡꯁꯤꯡꯕꯨ ꯀꯣꯅꯨꯡꯗꯨꯗ ꯌꯣꯛꯄꯤ ꯊꯥꯛꯄꯤꯒꯦ ꯍꯥꯏꯅ ꯀꯧꯔꯝꯃꯤ꯫ ꯑꯉꯥꯡ ꯑꯅꯤꯗꯨꯁꯨ ꯑꯇꯣꯞꯄ ꯑꯉꯥꯡꯁꯤꯡꯒ ꯂꯣꯏꯅꯅ ꯀꯣꯅꯨꯡꯗꯨꯗ ꯂꯥꯛꯂꯝꯃꯤ꯫ ꯃꯈꯣꯏ ꯑꯅꯤꯕꯨ ꯇꯨꯔꯦꯟꯗ ꯊꯥꯗꯈꯤꯕꯤ ꯃꯃꯥꯕꯣꯛ ꯑꯅꯤꯗꯨꯅ ꯃꯈꯣꯏ ꯑꯅꯤꯕꯨ ꯎꯕꯗ, ꯃꯈꯣꯏꯒꯤ ꯊꯋꯥꯟꯃꯤꯆꯥꯛꯇꯨ ꯎꯕꯗ ꯏꯔꯥꯏ ꯂꯥꯏꯅ ꯃꯁꯛ ꯈꯪꯂꯝꯃꯤ꯫ ꯃꯃꯥꯕꯣꯛ ꯑꯅꯤꯗꯨꯅ ꯑꯃꯅ ꯑꯃꯗ ꯍꯥꯏꯅꯔꯝꯃꯤ, "ꯑꯩꯈꯣꯏꯅ ꯑꯉꯥꯡ ꯑꯅꯤꯁꯤ ꯃꯥꯡꯍꯟꯅꯕ ꯍꯣꯠꯅꯒꯗꯕꯅꯤ꯫ ꯅꯤꯡꯊꯧ ꯃꯍꯥꯔꯥꯅꯤꯅ ꯃꯈꯣꯏꯒꯤ ꯊꯋꯥꯟꯃꯤꯆꯥꯛꯁꯤ ꯍꯦꯛ ꯎꯕꯒ ꯈꯪꯈ꯭ꯔꯅꯤ꯫ ꯑꯩꯈꯣꯏ ꯊꯨꯅ ꯃꯈꯣꯏ ꯑꯅꯤꯕꯨ ꯃꯥꯡꯍꯟꯗꯕ ꯌꯥꯗꯦ." ꯃꯃꯥꯕꯣꯛ ꯑꯃꯅ ꯑꯃꯨꯛꯁꯨ ꯆꯤꯡꯅꯅ ꯍꯥꯏꯔꯝꯃꯤ, "ꯑꯉꯥꯡ ꯑꯅꯤꯁꯤꯕꯨ ꯑꯩꯈꯣꯏꯅ ꯇꯨꯔꯦꯟꯗ ꯊꯥꯗꯈꯤꯕ ꯑꯉꯥꯡꯗꯨꯕꯨ ꯇꯁꯦꯡꯅ ꯑꯣꯏꯔꯕ ꯖꯥꯠꯂꯅꯦ? ꯑꯩꯈꯣꯏꯒꯤ ꯏꯅꯥꯎꯅ ꯑꯁꯨꯛ ꯐꯖꯕ ꯃꯆꯥꯅꯨꯄꯥ ꯄꯣꯛꯂꯝꯒꯗ꯭ꯔꯅꯦ? ꯑꯩ ꯃꯗꯨ ꯊꯥꯖꯗꯦ." ꯑꯃꯅ ꯍꯥꯏꯔꯛꯂꯝꯃꯤ, "ꯅꯤꯡꯊꯧꯒꯤ ꯑꯉꯥꯡ ꯑꯅꯤꯁꯤ ꯅꯠꯇꯅ ꯀꯅꯥꯒꯤꯁꯨ ꯃꯔꯥꯏꯕꯛꯇ ꯊꯋꯥꯟꯃꯤꯆꯥꯛ ꯊꯣꯛꯂꯣꯏ꯫ ꯃꯕꯥꯅꯤ ꯅꯤꯡꯊꯧꯒꯤ ꯃꯆꯥꯅꯨꯄꯥ ꯑꯅꯤꯗꯨ ꯁꯣꯏꯗꯅ ꯑꯣꯏꯒꯅꯤ." ꯃꯃꯥꯕꯣꯛ ꯑꯅꯤꯗꯨꯅ ꯂꯥꯂꯣꯡ ꯌꯥꯠꯂꯤꯉꯩꯗ ꯑꯉꯥꯡ ꯑꯅꯤꯗꯨ ꯀꯣꯅꯨꯡꯒꯤ ꯂꯩꯀꯣꯜꯗꯨ ꯌꯧꯔꯛꯂꯝꯃꯤ꯫ ꯂꯩꯀꯣꯜ ꯑꯗꯨꯗ ꯑꯁꯪꯕ ꯃꯆꯨꯒꯤ ꯐꯖꯔꯕ ꯇꯦꯅꯋꯥ ꯑꯃ ꯂꯩꯔꯝꯃꯤ꯫ ꯑꯉꯥꯡ ꯑꯃꯅ ꯍꯥꯏꯔꯝꯃꯤ, "ꯑꯩ ꯎꯆꯦꯛꯁꯤ ꯐꯥꯔꯨꯒꯦ꯫ ꯑꯩꯅ ꯒꯦꯠ ꯃꯅꯨꯡꯗ ꯆꯪꯈ꯭ꯔꯤꯉꯩꯗ ꯅꯪ ꯃꯐꯝꯁꯤꯗ ꯉꯥꯏꯔꯝꯃꯨꯀꯣ." ꯃꯍꯥꯛꯅ ꯇꯦꯅꯋꯥ ꯑꯗꯨ ꯃꯊꯟꯇ ꯐꯥꯕ ꯉꯝꯗꯕꯗꯒꯤ ꯃꯅꯥꯎ ꯑꯗꯨꯕꯨ ꯀꯧꯔꯝꯃꯤ꯫
ꯃꯈꯣꯏ ꯑꯅꯤ ꯆꯪꯗꯨꯅ ꯇꯦꯅꯋꯥ ꯑꯗꯨꯕꯨ ꯐꯥꯔꯒ ꯂꯩꯀꯣꯜꯗꯨꯒꯤ ꯒꯦꯠ ꯑꯗꯨꯗꯒꯤ ꯊꯣꯛꯅꯕ ꯇꯧꯔꯝꯃꯤ꯫ ꯃꯈꯣꯏ ꯑꯅꯤꯅ ꯍꯦꯛ ꯊꯣꯛꯄꯒ ꯒꯦꯠ ꯑꯗꯨ ꯌꯥꯝꯅ ꯊꯨꯅ ꯊꯤꯡꯖꯤꯜꯂꯛꯇꯨꯅ ꯃꯈꯣꯏ ꯑꯅꯤꯒꯤ ꯃꯐꯤꯗꯨ ꯆꯞꯈꯤꯔꯝꯃꯤ꯫ ꯑꯉꯥꯡ ꯑꯅꯤꯗꯨꯅ ꯃꯈꯣꯏ ꯑꯅꯤ ꯐꯥꯔꯦ ꯍꯥꯏꯗꯨꯅ ꯌꯥꯝꯅ ꯀꯟꯅ ꯀꯞꯂꯛꯂꯝꯃꯤ꯫ ꯃꯈꯣꯏ ꯑꯅꯤ ꯀꯞꯄ ꯇꯥꯕꯗꯨꯗ ꯂꯩꯀꯣꯜꯗꯨꯒꯤ ꯃꯥꯂꯤ, ꯃꯟꯇ꯭ꯔꯤꯁꯤꯡ ꯑꯃꯗꯤ ꯅꯤꯡꯊꯧ ꯃꯁꯥꯃꯛꯇꯨ ꯑꯉꯥꯡ ꯑꯅꯤꯗꯨꯒꯤ ꯃꯅꯥꯛꯇ ꯆꯪꯁꯤꯜꯂꯛꯂꯝꯃꯤ꯫ ꯅꯤꯡꯊꯧꯗꯨꯅ ꯑꯉꯥꯡ ꯑꯅꯤꯗꯨꯒꯤ ꯃꯔꯥꯏꯕꯛꯇꯒꯤ ꯊꯋꯥꯟꯃꯤꯆꯥꯛꯇꯨ ꯎꯕꯗ ꯃꯍꯥꯛ ꯌꯥꯝꯅ ꯉꯛꯇꯨꯅ ꯇꯨꯒꯦ ꯇꯧꯔꯝꯃꯤ꯫ ꯑꯗꯨꯕꯨ ꯃꯅꯥꯛ ꯅꯛꯄꯗ ꯎ ꯑꯃꯗ ꯉꯥꯕꯗꯒꯤ ꯇꯨꯕꯗꯤ ꯇꯨꯍꯧꯗ꯭ꯔꯦ꯫ ꯃꯍꯥꯛꯅ ꯊꯃꯣꯏ ꯁꯣꯛꯅ ꯍꯥꯏꯔꯛꯂꯝꯃꯤ, "ꯃꯁꯤꯕꯨ ꯀꯔꯝꯕ ꯑꯉꯥꯡꯅꯣꯅꯦ?" ꯃꯥꯂꯤ ꯑꯗꯨꯅ ꯈꯨꯝꯂꯛꯂꯝꯃꯤ, "ꯑꯩꯁꯨ ꯑꯉꯥꯡꯁꯤ ꯑꯃꯨꯛꯇ ꯎꯈꯤꯗ꯭ꯔꯤ ꯏꯅꯤꯡꯊꯧ꯫ ꯃꯈꯣꯏ ꯑꯅꯤꯁꯤ ꯂꯩꯅꯥ ꯂꯥꯏꯆꯠ ꯑꯗꯨꯅ ꯃꯃꯥ ꯃꯄꯥ ꯍꯥꯠꯇꯣꯛꯄꯤꯈꯤꯕꯗꯒꯤ ꯀꯣꯅꯨꯡꯗ ꯃꯃꯥ ꯃꯄꯥ ꯂꯩꯇ꯭ꯔꯕ ꯑꯉꯥꯡꯁꯤꯡꯗꯨ ꯀꯧꯕꯗꯨꯗ ꯃꯈꯣꯏ ꯑꯅꯤꯁꯨ ꯂꯥꯛꯄ ꯁꯣꯏꯗꯅ ꯑꯣꯏꯒꯅꯤ." ꯃꯟꯇ꯭ꯔꯤ ꯑꯃꯅ ꯑꯉꯥꯡ ꯑꯅꯤꯗꯨꯗ ꯍꯪꯂꯝꯃꯤ, "ꯅꯨꯄꯥꯃꯆꯥ, ꯅꯈꯣꯏ ꯑꯅꯤꯗꯤ ꯀꯅꯥ ꯀꯅꯥꯒꯤ ꯃꯆꯥꯅꯣ?" ꯑꯉꯥꯡ ꯑꯅꯤꯗꯨꯅ ꯈꯨꯝꯂꯛꯂꯝꯃꯤ, "ꯑꯩꯈꯣꯏꯗꯤ ꯆꯦꯡ ꯍꯋꯥꯏ ꯇꯛꯄ ꯅꯨꯄꯥ ꯑꯃꯒꯤ ꯃꯆꯥꯅꯤ꯫ ꯂꯩꯅꯥ ꯂꯥꯏꯆꯠ ꯑꯗꯨꯗ ꯏꯃꯥ ꯄꯥꯕꯨꯡ ꯑꯅꯤꯃꯛ ꯁꯤꯈ꯭ꯔꯦ꯫ ꯃꯈꯣꯏ ꯑꯅꯤꯅ ꯑꯩꯈꯣꯏ ꯑꯅꯤꯕꯨ ꯌꯣꯛꯄꯤꯔꯛꯄꯅꯤ." ꯅꯤꯡꯊꯧꯗꯨꯅ ꯏꯈꯧ ꯂꯥꯡꯕ ꯈꯪꯅꯤꯡꯕ ꯑꯃꯒ ꯂꯣꯏꯅꯅ ꯍꯪꯂꯛꯂꯝꯃꯤ, "ꯅꯍꯥꯛꯀꯤ ꯑꯌꯣꯛꯄ ꯅꯃꯥ ꯅꯄꯥꯗꯨꯅ ꯅꯈꯣꯏ ꯑꯅꯤꯕꯨ ꯀꯗꯥꯏꯗꯒꯤ ꯐꯪꯉꯤ ꯍꯥꯏꯔꯝꯕꯒꯦ?" ꯑꯉꯥꯡ ꯑꯅꯤꯗꯨꯅ ꯃꯈꯣꯏꯒꯤ ꯃꯄꯥꯅ ꯃꯈꯣꯏ ꯑꯅꯤꯕꯨ ꯇꯨꯔꯦꯟꯗ ꯇꯥꯎꯊꯔꯛꯄ ꯊꯨꯃꯣꯛ ꯑꯃꯗꯒꯤ ꯐꯪꯂꯛꯄꯅꯤ ꯍꯥꯏꯅ ꯃꯃꯥ ꯃꯄꯥꯅ ꯃꯈꯣꯏꯗ ꯂꯤꯕꯤꯔꯝꯃꯤ ꯍꯥꯏꯅ ꯅꯤꯡꯊꯧꯗꯨꯗ ꯇꯝꯂꯝꯃꯤ꯫ ꯃꯟꯇ꯭ꯔꯤꯁꯤꯡ ꯑꯗꯨ ꯉꯛꯄꯅ ꯈꯝ ꯊꯦꯡꯂꯝꯃꯤ꯫ ꯃꯤꯄꯨꯝ ꯈꯨꯗꯤꯡꯃꯛꯅ ꯑꯉꯥꯡ ꯑꯅꯤꯗꯨꯒꯤ ꯃꯔꯥꯏꯕꯛꯇ ꯊꯣꯛꯂꯤꯕ ꯊꯋꯥꯟꯃꯤꯆꯥꯛꯇꯨ ꯎꯔꯝꯃꯤ꯫ ꯅꯤꯡꯊꯧ ꯑꯗꯨꯅ ꯑꯉꯥꯡ ꯑꯅꯤꯗꯨꯕꯨ ꯆꯦꯠꯅ ꯀꯣꯜꯂꯒ ꯀꯞꯂꯒ ꯍꯥꯏꯔꯛꯂꯝꯃꯤ, "ꯅꯈꯣꯏ ꯑꯅꯤꯗꯤ ꯀꯣꯅꯨꯡꯗꯒꯤ ꯃꯥꯡꯈꯤꯕ ꯑꯩꯒꯤ ꯏꯆꯥ ꯑꯅꯤꯗꯨꯅꯤꯅꯦ." ꯃꯟꯇ꯭ꯔꯤꯁꯤꯡ ꯑꯗꯨꯅ ꯍꯥꯏꯔꯛꯂꯝꯃꯤ, "ꯃꯈꯣꯏ ꯑꯅꯤꯗꯤ ꯊꯨꯃꯣꯛꯇ ꯀꯅꯥꯅ ꯍꯥꯞꯂꯤꯕ?" ꯅꯤꯡꯊꯧꯗꯨꯅ ꯍꯥꯏꯔꯛꯂꯝꯃꯤ, "ꯑꯩꯅ ꯃꯗꯨ ꯈꯪꯂꯕꯗꯤ ꯉꯍꯥꯟꯅ ꯗꯟꯗꯤ ꯄꯤꯔꯔꯣꯏꯗ꯭ꯔꯣ?" ꯇꯦꯅꯋꯥ ꯑꯗꯨ ꯑꯉꯥꯡ ꯑꯗꯨꯒꯤ ꯃꯈꯨꯠꯇꯒꯤ ꯅꯥꯟꯊꯣꯛꯈꯤꯔꯝꯃꯤ꯫ ꯑꯗꯨꯒ ꯂꯩꯀꯣꯜꯗꯨꯒꯤ ꯒꯦꯠ ꯃꯅꯥꯛꯇ ꯍꯧꯕ ꯎ ꯑꯃꯗ ꯇꯣꯡꯂꯒ ꯍꯥꯏꯔꯛꯂꯝꯃꯤ, "ꯆꯠꯂꯣ, ꯃꯍꯥꯔꯥꯅꯤꯒꯤ ꯃꯆꯦ ꯑꯅꯤꯗꯨ ꯊꯤꯔꯨꯁꯣ." ꯃꯆꯦ ꯑꯅꯤꯗꯨ ꯅꯤꯡꯊꯧꯗꯨꯒꯤ ꯃꯅꯥꯛꯇ ꯄꯨꯔꯛꯂꯝꯃꯤ꯫ ꯃꯤꯄꯨꯝ ꯈꯨꯗꯤꯡꯃꯛꯅ ꯃꯈꯣꯏ ꯑꯅꯤꯒꯤ ꯃꯔꯥꯜ ꯂꯩꯔꯕ ꯃꯥꯏꯊꯣꯡꯗꯨꯗꯒꯤ ꯃꯈꯣꯏ ꯑꯅꯤꯅ ꯑꯉꯥꯡꯗꯨ ꯊꯨꯃꯣꯛꯇ ꯍꯥꯞꯇꯨꯅ ꯇꯨꯔꯦꯜꯗ ꯊꯥꯗꯈꯤꯕꯅꯤ ꯍꯥꯏꯕꯗꯨ ꯈꯪꯂꯝꯃꯤ꯫ ꯅꯤꯡꯊꯧꯅ ꯃꯈꯣꯏ ꯑꯅꯤꯗ ꯁꯥꯎꯅ ꯌꯦꯡꯂꯒ ꯍꯥꯏꯔꯛꯂꯝꯃꯤ, "ꯅꯈꯣꯏ ꯑꯅꯤꯅ ꯇꯧꯈꯤꯕ ꯅꯔꯥꯟꯗꯨꯒꯤ ꯅꯈꯣꯏ ꯗꯟꯗꯤ ꯄꯤꯒꯅꯤ." ꯑꯃꯅ ꯍꯥꯏꯔꯛꯂꯝꯃꯤ, "ꯃꯍꯥꯔꯥꯅꯤꯗꯤ ꯍꯧꯖꯤꯛ ꯀꯗꯥꯏꯗ ꯂꯩꯕꯒꯦ?" ꯃꯍꯥꯔꯥꯅꯤ ꯑꯗꯨꯗꯤ ꯃꯥꯒꯤ ꯀꯥꯗ ꯇꯨꯝꯗꯨꯅ ꯂꯩꯔꯝꯃꯤ꯫ ꯃꯍꯥꯛꯇꯤ ꯂꯩꯀꯣꯜꯗꯨꯗ ꯂꯥꯡꯂꯤꯕꯗꯨ ꯇꯥꯔꯝꯗꯦ꯫ ꯃꯍꯥꯛꯄꯨ ꯑꯉꯥꯡ ꯑꯅꯤꯗꯨꯒꯤ ꯃꯅꯥꯛꯇ ꯄꯨꯔꯛꯄꯗꯗꯤ ꯑꯉꯥꯡ ꯑꯅꯤꯗꯨꯒꯤ ꯃꯔꯥꯏꯕꯛꯇ ꯊꯋꯥꯟꯃꯤꯆꯥꯛ ꯊꯣꯛꯂꯝꯕꯗꯨꯗ ꯃꯍꯥꯛ ꯍꯔꯥꯎꯃꯟꯗꯅ ꯋꯥꯟꯊꯈꯤꯔꯝꯃꯤ꯫ ꯑꯁꯨꯝꯅ ꯑꯉꯥꯡ ꯑꯅꯤꯗꯨ ꯃꯃꯥ ꯃꯄꯥꯒ ꯑꯃꯨꯛ ꯎꯅꯈꯤ, ꯑꯗꯨꯒ ꯐꯠꯇꯕꯤ ꯅꯨꯄꯤ ꯑꯅꯤꯗꯨꯅ ꯗꯟꯗꯤ ꯄꯤꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯜꯂꯨꯛꯅ ꯍꯥꯏꯖꯔꯤ꯫ ꯃꯌꯥꯝ